ꯑꯗꯣꯝ ꯀꯥ ꯑꯃꯗ ꯍꯦꯛ ꯆꯪꯉꯛꯄꯒ ꯀꯔꯤ ꯇꯧꯒꯦ ꯍꯥꯏꯅ ꯂꯥꯛꯈꯤꯕꯅꯣ ꯄꯨꯡꯀꯥꯎ ꯀꯥꯎꯊꯣꯛꯈꯤꯕꯒ ꯌꯥꯎꯕꯤꯈ꯭ꯔꯕ꯭ꯔꯥ? ꯅꯠꯇ꯭ꯔꯒꯅ ꯀꯅꯥꯅꯣꯝꯒꯤ ꯃꯔꯝꯗ ꯇꯍꯥ ꯇꯍꯥꯅ ꯃꯥꯗꯤ ꯑꯁꯨꯃꯥꯏꯅ ꯇꯧꯔꯝꯒꯅꯤ ꯈꯜꯂꯨꯔꯒ ꯀꯣꯟꯅꯗꯤ ꯂꯥꯜꯂꯝꯃꯦ ꯍꯥꯏꯅ ꯈꯪꯖꯔꯛꯄꯗꯤ? ꯃꯇꯝ ꯆꯪꯗꯅ ꯋꯥꯔꯦꯞ ꯂꯧꯍꯟꯅꯕ ꯑꯩꯈꯣꯏ ꯃꯤꯑꯣꯏꯕꯒꯤ ꯀꯣꯛꯁꯤꯅ ꯌꯥꯝ ꯉꯛꯄ ꯃꯑꯣꯡꯗ ꯃꯊꯧ ꯇꯧꯋꯤ꯫ ꯑꯗꯨꯕꯨ ꯀꯔꯤꯒꯨꯝ ꯀꯥꯟꯗꯗꯤ ꯑꯁꯨꯝ ꯂꯧꯈꯤꯕ ꯗꯤꯁꯤꯁꯟꯁꯤꯡꯁꯤ ꯃꯦꯟꯇꯦꯜ ꯁꯣꯔꯠꯀꯠ ꯑꯣꯏꯈꯤꯕꯅ ꯂꯥꯜꯂꯝꯕ ꯍꯦꯛ ꯍꯦꯛ ꯌꯥꯎꯔꯤꯕꯅꯤ꯫ ꯑꯩꯈꯣꯏꯅ ꯃꯤ ꯑꯇꯩꯕꯨ ꯀꯔꯝꯅ ꯎꯏ, ꯑꯩꯈꯣꯏꯅ ꯀꯔꯤ ꯀꯔꯤ ꯊꯥꯖꯩ ꯑꯃꯗꯤ ꯅꯣꯡꯃ ꯅꯣꯡꯃꯒꯤ ꯑꯩꯈꯣꯏꯅ ꯂꯧꯖꯕ, ꯂꯦꯞꯆꯕ ꯑꯃꯗꯤ ꯈꯟꯖꯕ ꯆꯣꯏꯁ ꯄꯨꯝꯅꯃꯛ ꯑꯁꯤꯗ ꯃꯦꯟꯇꯦꯜ ꯁꯣꯔꯠꯀꯠꯁꯤꯡꯁꯤꯒꯤ ꯃꯃꯤ ꯇꯥꯔꯛꯏ꯫ ꯑꯩꯈꯣꯏꯒꯤ ꯋꯥꯈꯜꯕꯨ ꯁꯥꯟꯅꯕꯤꯕ ꯌꯥꯝ ꯉꯛꯄ ꯁꯥꯏꯀꯣꯂꯣꯖꯤꯀꯦꯜ ꯏꯐꯦꯛ ꯃꯉꯥ ꯄꯨꯗꯨꯅ ꯂꯥꯛꯆꯔꯤ꯫ ꯑꯍꯥꯟꯕꯗ, ꯗ ꯗꯣꯔꯋꯦ ꯏꯐꯦꯛ ꯅꯠꯇ꯭ꯔꯒꯅ ꯂꯣꯀꯦꯁꯟ ꯑꯞꯗꯦꯇꯤꯡ ꯏꯐꯦꯛ꯫ ꯁꯦꯀꯦꯟ 15ꯗꯒꯤ ꯁꯦꯀꯦꯟ 30ꯃꯨꯛꯀꯤ ꯃꯇꯝ, ꯉꯥꯏꯍꯥꯛꯈꯛ ꯅꯤꯡꯁꯤꯡꯕ ꯃꯊꯧ ꯇꯥꯕ ꯑꯄꯤꯛꯄ ꯏꯟꯐꯣꯔꯃꯦꯁꯟꯁꯤꯡ ꯑꯗꯨꯒꯤ ꯃꯃꯤ ꯑꯗꯨꯕꯨ ꯁꯣꯔꯠ ꯇꯔꯝ ꯃꯦꯃꯣꯔꯤ ꯍꯥꯏꯅ ꯀꯧꯏ꯫ ꯈꯨꯗꯝ ꯑꯣꯏꯅ ꯍꯥꯏꯔꯕꯗ, ꯗꯨꯀꯥꯟ ꯆꯠꯂꯝꯗꯥꯏ ꯀꯔꯤ ꯀꯔꯤ ꯂꯩꯒꯅꯤ ꯍꯥꯏꯗꯨꯅ ꯉꯥꯏꯍꯥꯛ ꯅꯤꯡꯁꯤꯡꯗꯨꯅ ꯊꯝꯂꯤꯕꯗꯨ ꯁꯣꯔꯠ ꯇꯔꯝ ꯃꯦꯃꯣꯔꯤꯒꯤ ꯃꯇꯦꯡꯅꯅꯤ꯫ ꯗꯣꯔꯋꯦ ꯏꯐꯦꯛ ꯍꯥꯏꯔꯤꯕ ꯁꯥꯏꯀꯣꯂꯣꯖꯤꯀꯦꯜ ꯏꯐꯦꯛ ꯑꯁꯤꯅ ꯑꯅꯧꯕ ꯃꯐꯝ ꯅꯠꯇ꯭ꯔꯒꯅ ꯊꯣꯡꯖꯤꯜ ꯑꯃꯗ ꯍꯦꯛ ꯐꯥꯎꯖꯤꯟꯕꯒ ꯕ꯭ꯔꯦꯟꯗ ꯑꯩꯈꯣꯏꯒꯤ ꯁꯣꯔꯠ ꯇꯔꯝ ꯃꯦꯃꯣꯔꯤꯁꯤꯕꯨ ꯔꯤꯁꯦꯠ ꯇꯧꯍꯜꯂꯤ ꯍꯥꯏꯔꯤ꯫ ꯃꯁꯤꯅ ꯍꯧꯖꯤꯛꯇ ꯅꯤꯡꯁꯤꯡꯂꯝꯂꯕꯁꯨ ꯀꯥ ꯑꯃꯗ ꯍꯦꯛ ꯆꯪꯁꯤꯜꯂꯛꯄꯒ ꯁ꯭ꯋꯥꯏ ꯃꯥꯡꯈ꯭ꯔꯤꯕꯅꯤ꯫ ꯑꯗꯨꯒ ꯉꯁꯥꯏ ꯂꯩꯔꯝꯕ ꯃꯐꯝꯗꯨꯗ ꯑꯃꯨꯛ ꯍꯜꯂꯨꯔꯒ ꯅꯤꯡꯁꯤꯡꯂꯛꯄꯁꯨ ꯁꯣꯏꯗꯅ ꯊꯦꯡꯅꯕꯤꯔꯝꯂꯅꯤ꯫ ꯃꯁꯤ ꯅꯪ ꯌꯥꯝ ꯕ꯭ꯔꯦꯟ ꯐꯠꯇꯦ, ꯀꯥꯎꯖꯟ ꯊꯤ ꯍꯥꯏꯕ ꯁꯨꯛꯅꯠ ꯅꯠꯇꯦ꯫ ꯑꯩꯈꯣꯏꯒꯤ ꯕ꯭ꯔꯦꯟꯅ ꯏ-ꯄꯥꯎ ꯏꯟꯐꯣꯔꯃꯦꯁꯟꯁꯤꯡꯕꯨ ꯑꯀꯣꯏꯕꯒꯤ ꯐꯤꯕꯝ, ꯁꯔꯥꯎꯟꯗꯤꯡꯁꯀꯤ ꯃꯇꯨꯡ ꯏꯟꯅ ꯇꯣꯉꯥꯟ ꯇꯣꯉꯥꯟ ꯈꯥꯏꯗꯣꯛꯅꯕꯒꯤꯅꯤ ꯍꯥꯏꯔꯤ꯫ ꯑꯅꯧꯕ ꯃꯐꯝ ꯑꯃꯗ ꯆꯠꯄꯒ ꯑꯩꯈꯣꯏ ꯕ꯭ꯔꯦꯟꯁꯤꯅ ꯍꯥꯟꯅꯒꯤ ꯁꯤꯆꯨꯋꯦꯁꯟꯗꯨꯗ ꯅꯤꯡꯁꯤꯡꯂꯝꯕ ꯁꯣꯔꯠ ꯇꯔꯝ ꯃꯦꯃꯣꯔꯤꯗꯨ ꯃꯔꯨ ꯑꯣꯏꯔꯛꯇꯕꯒꯨꯝ ꯀꯥꯎꯊꯣꯛꯍꯟꯈꯤꯕꯒꯤꯅꯤ꯫ ꯃꯁꯤ ꯊꯣꯛꯇꯅꯕ ꯑꯩꯅ ꯇꯣꯏꯅ ꯁꯤꯖꯤꯟꯅꯖꯕ ꯎꯄꯥꯏ ꯑꯃ ꯍꯥꯏꯔꯒꯗꯤ, ꯀꯔꯤꯅꯣꯃ ꯇꯧꯕ ꯅꯠꯇ꯭ꯔꯒꯅ ꯄꯣꯠ ꯑꯃ ꯂꯧꯕ ꯆꯠꯇꯣꯔꯗꯤ, ꯑꯩꯅ ꯂꯧꯕ ꯆꯠꯂꯤꯕꯁꯤ ꯃꯁꯤꯅꯤꯀꯣ ꯍꯥꯏꯗꯨꯅ ꯄꯣꯠꯁꯛꯇꯨ ꯄꯜꯂꯒ ꯍꯥꯏꯖꯍꯧꯕ ꯑꯁꯤꯅꯤ꯫ ꯅꯤꯡꯁꯤꯡꯒꯗꯕ ꯌꯥꯝꯂꯒꯗꯤ ꯂꯤꯁ꯭ꯠ ꯃꯆꯥ ꯑꯃ ꯁꯦꯝꯗꯣꯛꯄꯅ ꯈ꯭ꯋꯥꯏꯗꯒꯤ ꯍꯦꯟꯅ ꯐꯩ꯫ ꯑꯅꯤꯁꯨꯕꯗ, ꯗ ꯍꯦꯂꯣ ꯏꯐꯦꯛ꯫ ꯃꯤ ꯑꯃꯒꯤ ꯑꯐꯕ ꯃꯒꯨꯟ ꯑꯃꯈꯛ ꯈꯪꯉꯨ ꯎꯔꯨꯔꯒ ꯃꯔꯤ ꯂꯩꯅꯗꯕ ꯑꯇꯩꯁꯤꯡꯁꯨ ꯂꯣꯏꯅ ꯐꯔꯝꯒꯅꯤ ꯍꯥꯏꯅ ꯐꯥꯎꯍꯜꯂꯤꯕꯁꯤ ꯍꯦꯂꯣ ꯏꯐꯦꯛꯅꯅꯤ꯫ ꯃꯁꯛ ꯃꯇꯧ ꯐꯖꯕ ꯁꯦꯂꯦꯕ꯭ꯔꯤꯇꯤ ꯑꯃꯅ ꯕ꯭ꯔꯦꯟ ꯑꯃꯒꯤ ꯄ꯭ꯔꯗꯛ ꯑꯦꯗꯚꯔꯇꯥꯏꯁꯀ ꯇꯧꯍꯜꯂꯤꯕꯁꯦ ꯍꯦꯂꯣ ꯏꯐꯦꯛꯠꯀꯤ ꯈꯨꯗꯣꯡꯆꯥꯕ ꯂꯧꯔꯤꯕꯅꯤ꯫ ꯃꯌꯥꯝꯅ ꯄꯥꯝꯅꯕ ꯃꯁꯛ ꯃꯇꯧ ꯐꯤꯕꯝ ꯃꯨꯔꯇꯤ ꯐꯖꯕ, ꯐꯤꯖꯣꯜ ꯅꯥꯟꯅ ꯁꯦꯠꯂꯕ ꯁꯦꯂꯦꯕ꯭ꯔꯤꯇꯤ ꯑꯗꯨꯅ ꯃꯁꯤꯒꯤ ꯄꯣꯠꯁꯤ ꯌꯥꯝ ꯐꯩ, ꯑꯩꯁꯨ ꯁꯤꯖꯤꯟꯅꯩ, ꯅꯪꯁꯨ ꯂꯩꯌꯨ ꯍꯥꯏꯗꯅ ꯍꯥꯏꯖꯤꯜꯂꯛꯄꯗꯨꯗ ꯑꯩꯈꯣꯏ ꯏꯁꯥ ꯈꯪꯖꯗꯕꯤ ꯃꯑꯣꯡꯗ ꯑꯟꯀꯣꯟꯁꯤꯌꯁ ꯑꯣꯏꯅ ꯃꯣꯏꯅ ꯎꯠꯂꯤꯕ ꯄ꯭ꯔꯗꯛꯇꯨ ꯑꯐꯕ ꯀ꯭ꯋꯥꯂꯤꯇꯤꯅꯤ ꯍꯥꯏꯅ ꯐꯥꯎꯍꯟꯕꯤ꯫ ꯐꯕ꯭ꯔꯥ ꯐꯠꯇꯕ꯭ꯔꯥ ꯍꯥꯏꯕꯒꯤ ꯁꯥꯈꯤ ꯁꯥꯐꯣꯟ ꯑꯃꯠꯇꯁꯨ ꯌꯥꯎꯗꯅ ꯊꯥꯖꯍꯟꯈꯤꯗꯧꯔꯤꯕꯅꯤ꯫ ꯃꯁꯤ ꯊꯣꯛꯂꯤꯕꯁꯦ ꯕꯤꯆꯥꯔ ꯊꯨꯅ ꯊꯨꯅ ꯇꯧꯅꯕ, ꯄ꯭ꯔꯣꯁꯦꯁꯤꯡ ꯄꯥꯋꯔ ꯑꯃꯗꯤ ꯑꯦꯅꯔꯖꯤ ꯆꯪꯗꯅꯕ ꯑꯩꯈꯣꯏꯒꯤ ꯕ꯭ꯔꯦꯟꯁꯤ ꯏꯚꯣꯜꯚ ꯇꯧꯔꯛꯈꯤꯕꯅꯅꯤ꯫ ꯍꯦꯂꯣ ꯏꯐꯦꯛꯅ ꯃꯦꯟꯇꯦꯜ ꯁꯣꯔꯠꯀꯠ ꯂꯧꯍꯜꯂꯛꯄꯅꯤ꯫ ꯃꯁꯛ ꯃꯇꯧ ꯐꯖꯕ, ꯀꯟꯐꯤꯗꯦꯟꯠ ꯑꯣꯏꯅ, ꯌꯥꯝ ꯁ꯭ꯃꯥꯔꯠ ꯑꯣꯏꯅ, ꯏꯪꯂꯤꯁꯀꯥꯁꯤ ꯕ꯭ꯔꯦꯡ ꯕ꯭ꯔꯦꯡ ꯉꯥꯡꯕ ꯃꯤꯁꯛ ꯑꯃꯁꯤ ꯌꯥꯝꯅ ꯀꯣꯛ ꯂꯩꯕ, ꯌꯥꯝꯅ ꯏꯟꯇꯦꯂꯤꯖꯦꯟꯠ ꯑꯣꯏꯕꯒ ꯃꯥꯜꯂꯤꯕꯁꯤ ꯍꯦꯂꯣ ꯏꯐꯦꯛꯅ ꯑꯣꯏꯍꯜꯂꯤꯕꯅꯤ꯫ ꯇꯁꯦꯡꯕꯗꯤ ꯃꯤꯁꯛ ꯑꯗꯨ ꯃꯥꯜꯍꯟꯕꯈꯛ ꯑꯣꯏꯔꯝꯕꯁꯨ ꯌꯥꯔꯤꯕꯅꯤ꯫ ꯍꯦꯂꯣ ꯏꯐꯦꯛꯠꯀꯤ ꯈꯨꯗꯣꯡꯆꯥꯕ ꯂꯧꯕꯤꯒꯦ ꯍꯥꯏꯔꯕꯗꯤ, ꯖꯣꯕ ꯏꯟꯇꯔꯚ꯭ꯌꯨ ꯅꯠꯇ꯭ꯔꯒꯅ ꯐꯥꯔꯁ ꯗꯦꯠꯀꯨꯝꯕꯗ ꯑꯐꯕ ꯏꯝꯄ꯭ꯔꯦꯁꯟ ꯇꯥꯍꯟꯈꯤꯅꯕꯒꯤꯗꯃꯛ ꯂꯨ ꯅꯥꯟꯅ ꯌꯥꯝ ꯐꯖꯅ, ꯀꯟꯐꯤꯗꯦꯟꯠ ꯑꯣꯏꯕ ꯃꯑꯣꯡꯗ ꯆꯠꯄꯤꯌꯨ꯫ ꯕꯤꯖꯤꯅꯦꯁꯀꯤ ꯂꯝꯗ ꯊꯕꯛ ꯇꯧꯕꯤꯕ ꯑꯣꯏꯕꯤꯔꯒꯗꯤ, ꯉꯁꯥꯏ ꯍꯥꯏꯖꯈꯤꯕ ꯑꯗꯨꯃꯥꯏꯅ ꯃꯌꯥꯝꯅ ꯍꯥꯟꯅꯗꯒꯤ ꯌꯥꯝ ꯄꯥꯝꯅꯕ, ꯐꯅ ꯈꯜꯂꯒ ꯂꯩꯕ ꯁꯦꯂꯦꯕ꯭ꯔꯤꯇꯤ ꯅꯠꯇ꯭ꯔꯒꯅ ꯏꯟꯐ꯭ꯂꯨꯑꯦꯟꯁꯔ ꯑꯃꯗ ꯑꯦꯗꯚꯔꯇꯥꯏꯁ ꯇꯧꯍꯟꯕꯤꯌꯨ꯫ ꯃꯁꯤꯗꯤ ꯑꯩꯅ ꯍꯥꯏꯗ꯭ꯔꯒꯁꯨ ꯃꯌꯥꯝꯅ ꯍꯦꯟꯅ ꯈꯪꯕꯤꯔꯕ ꯋꯥꯅꯤ꯫ ꯍꯦꯂꯣ ꯏꯐꯦꯛꯅ ꯅꯪꯕꯨ ꯂꯥꯟꯅ ꯍꯨꯝꯍꯟꯂꯣꯏꯒꯦ ꯍꯥꯏꯔꯕꯗꯤ, ꯁꯤꯒꯨꯝꯕ ꯁꯥꯏꯀꯣꯂꯣꯖꯤꯀꯦꯜ ꯏꯐꯦꯛ ꯑꯃ ꯂꯩ ꯈꯪꯖꯔꯤꯕ ꯑꯁꯤꯅ ꯈ꯭ꯋꯥꯏꯗꯒꯤ ꯏꯍꯥꯟ ꯍꯥꯟꯕ ꯁ꯭ꯇꯦꯞꯅꯤ꯫ ꯃꯤ ꯑꯃꯕꯨ ꯃꯨꯟꯅ ꯈꯪꯗ꯭ꯔꯤꯉꯩ, ꯐꯖꯕ ꯃꯁꯛ ꯅꯠꯇ꯭ꯔꯒꯅ ꯌꯥꯝ ꯀꯣꯟꯐꯤꯗꯦꯟꯁ ꯂꯩꯕ ꯃꯇꯧꯗꯨ ꯈꯛꯅ ꯅꯪꯕꯨ ꯄꯨꯡꯁꯨꯝ ꯁꯨꯝꯍꯠꯍꯟꯈꯤꯗ꯭ꯔꯤꯉꯩ, ꯅꯪꯅ ꯃꯥ ꯐꯩ ꯈꯜꯂꯤꯕꯗꯨ ꯃꯄꯥꯟꯊꯣꯡꯒꯤ ꯃꯒꯨꯟꯁꯤꯡ ꯈꯛꯇꯅ ꯈꯜꯍꯜꯂꯤꯕ꯭ꯔꯥ ꯍꯥꯏꯕ ꯅꯇꯣꯝꯇ ꯍꯪꯖꯧ꯫ ꯃꯤ ꯅꯠꯇ꯭ꯔꯒꯅ ꯄ꯭ꯔꯗꯛ ꯑꯃ ꯐꯩ ꯐꯠꯇꯦ ꯍꯥꯏꯕꯁꯤ ꯐꯦꯛꯠ ꯌꯦꯡꯂꯒ ꯋꯥꯌꯦꯜ ꯕꯤꯆꯥꯔ ꯇꯧꯕꯤꯌꯨ꯫ ꯐꯥꯔꯁ ꯏꯝꯄ꯭ꯔꯦꯁꯟꯗ ꯈꯛ ꯂꯦꯞꯄꯤꯒꯅꯨ꯫ ꯑꯍꯨꯝꯁꯨꯕꯗ, ꯗ ꯍꯣꯔꯟ ꯏꯐꯦꯛ ꯅꯠꯇ꯭ꯔꯒꯅ ꯗꯦꯚꯤꯜ ꯏꯐꯦꯛ ꯅꯠꯇ꯭ꯔꯒꯅ ꯔꯤꯚꯔꯁ ꯍꯦꯂꯣ ꯏꯐꯦꯛ꯫ ꯃꯁꯤ ꯐꯠꯇꯕ ꯂꯥꯏꯀꯣꯛ ꯗꯦꯚꯤꯜꯒꯤ ꯃꯆꯤꯗꯨꯗꯒꯤ ꯂꯥꯛꯄꯅꯤ꯫ ꯃꯁꯤꯅ ꯑꯃꯨꯛ ꯍꯦꯂꯣ ꯏꯐꯦꯛꯀꯤ ꯇꯥꯏꯑꯣꯟꯅꯕ ꯁꯥꯏꯀꯣꯂꯣꯖꯤꯀꯦꯜ ꯏꯐꯦꯛꯅꯤ꯫ ꯐꯠꯇꯕ ꯅꯦꯒꯦꯇꯤꯚ ꯑꯣꯏꯕ ꯃꯒꯨꯟ ꯑꯃꯅ ꯃꯤ ꯑꯃꯕꯨ ꯍꯦꯟꯖꯤꯟꯕ ꯃꯑꯣꯡꯗ ꯌꯥꯝ ꯐꯠꯇꯕꯅꯤ ꯍꯥꯏꯅ ꯈꯜꯍꯟꯕꯤ꯫ ꯈꯨꯗꯝ ꯑꯣꯏꯅ, ꯁ꯭ꯀꯨꯜꯒꯤ ꯑꯦꯛꯖꯥꯝ ꯑꯃꯗ ꯌꯥꯝ ꯂꯥꯏꯕ ꯄꯥꯎꯈꯨꯝ ꯑꯃꯗ ꯂꯥꯜꯂꯛꯄ ꯃꯍꯩꯔꯣꯏꯗꯨꯕꯨ ꯆꯦ ꯈꯣꯠꯂꯤꯕ ꯑꯣꯖꯥ ꯑꯗꯨꯅ ꯂꯥꯏꯔꯤꯛ ꯁꯣꯟꯕ ꯑꯉꯥꯡꯅꯤ ꯍꯥꯏꯅ ꯈꯟꯈꯤꯕ ꯌꯥꯏ꯫ ꯑꯗꯨꯕꯨ ꯑꯉꯥꯡꯗꯨ ꯑꯇꯩ ꯁꯕꯖꯦꯛꯁꯤꯡꯗꯗꯤ ꯌꯥꯝꯅ ꯍꯩꯔꯝꯕꯁꯨ ꯌꯥꯔꯤꯕꯅꯤ꯫ ꯃꯁꯤꯁꯨ ꯋꯥꯔꯦꯞ ꯂꯧꯕꯗ ꯂꯥꯏꯊꯣꯛꯍꯟꯅꯕ ꯍꯥꯏꯗꯨꯅ ꯑꯩꯈꯣꯏꯒꯤ ꯕ꯭ꯔꯦꯟꯅ ꯂꯧꯖꯕ ꯃꯦꯟꯇꯦꯜ ꯁꯣꯔꯠꯀꯠ ꯑꯃꯅꯤ꯫ ꯃꯁꯤ ꯊꯣꯛꯇꯅꯕ ꯂꯨꯆꯤꯡꯕ ꯑꯃꯗꯤ ꯑꯣꯖꯥꯁꯤꯡꯅ ꯃꯈꯣꯏꯒꯤ ꯃꯈꯥꯗ ꯊꯕꯛ ꯇꯧꯔꯤꯕ ꯊꯧꯃꯤꯁꯤꯡ, ꯇꯥꯛꯄꯤ ꯇꯝꯕꯤꯔꯤꯕ ꯃꯍꯩꯔꯣꯏꯁꯤꯡꯕꯨ ꯑꯁꯣꯏꯕ ꯑꯃꯈꯛ ꯌꯦꯡꯂꯒ ꯕꯤꯆꯥꯔ ꯇꯧꯕꯤꯔꯣꯏꯗꯕꯅꯤ꯫ ꯑꯗꯨꯒꯤ ꯃꯍꯨꯠ ꯑꯇꯩ ꯑꯦꯔꯤꯌꯥꯁꯤꯡꯁꯨ ꯌꯦꯡꯕꯤꯔꯒ ꯃꯄꯨꯝ ꯑꯣꯏꯅ ꯃꯍꯥꯛꯀꯤ ꯄꯔꯐꯣꯔꯃꯦꯟꯁ ꯀꯝꯗꯧꯏ ꯍꯥꯏꯅ ꯊꯤꯗꯣꯛꯀꯗꯕꯅꯤ꯫ ꯔꯤꯂꯦꯁꯟꯁꯤꯞꯀꯤ ꯃꯇꯥꯡꯗ ꯑꯃꯨꯛ ꯍꯥꯏꯔꯕꯗ, ꯋꯥꯈꯜꯗ ꯏꯍꯥꯟ ꯍꯥꯟꯅ ꯇꯥꯈꯤꯕ ꯃꯃꯤꯗꯨ ꯈꯛꯇꯗ ꯌꯦꯡꯂꯒ ꯃꯤꯗꯨ ꯐꯠꯇꯦ, ꯍꯩꯅꯗꯦ ꯍꯥꯏꯅ ꯂꯦꯞꯊꯣꯛꯄꯒꯤ ꯃꯍꯨꯠ ꯑꯅꯤꯔꯛꯁꯨꯕ ꯆꯥꯟꯁ ꯄꯤꯕꯤꯌꯨ꯫ ꯃꯤ ꯑꯃꯕꯨ ꯅꯦꯒꯦꯇꯤꯚ ꯑꯣꯏꯅ ꯈꯜꯂꯛꯑꯕ, ꯃꯗꯨ ꯊꯧꯗꯣꯛ ꯑꯃꯈꯛ ꯈꯪꯉꯨ ꯎꯔꯨꯔꯒ ꯈꯜꯍꯜꯂꯛꯏꯕ꯭ꯔꯥ ꯍꯥꯏꯕ ꯏꯇꯣꯝꯇ ꯍꯪꯖꯁꯤ꯫ ꯐꯅ ꯅꯨꯡꯁꯤꯗꯕ ꯍꯩꯅꯗꯕ ꯃꯤꯁꯨ ꯑꯣꯏꯖꯁꯅꯨ, ꯃꯥꯒꯤ ꯄꯔꯐꯣꯔꯃꯦꯟꯁꯇꯨ ꯌꯦꯡꯕꯗ ꯏꯁꯥꯒꯤ ꯅꯨꯡꯗ ꯍꯥꯟꯅꯗꯒꯤ ꯂꯩꯖꯕ ꯑꯔꯥꯟꯕ ꯊꯥꯖꯕꯁꯤꯡ ꯅꯠꯇ꯭ꯔꯒꯅ ꯄꯔꯁꯅꯦꯜ ꯕꯥꯏꯌꯁꯀꯤ ꯈꯨꯠ ꯌꯥꯎꯗꯅꯕ ꯍꯣꯠꯅꯁꯤ꯫ ꯃꯔꯤꯁꯨꯕꯗ, ꯗ ꯊꯔꯗ ꯄꯔꯁꯟ ꯏꯐꯦꯛꯠ꯫ ꯃꯤ ꯑꯇꯩꯁꯤꯡꯗꯤ ꯃꯤꯗꯤꯌꯥꯗ ꯊꯥꯗꯣꯔꯛꯄ ꯏ-ꯄꯥꯎꯁꯤꯡꯅ ꯍꯨꯝꯃꯒ ꯌꯥꯝꯅ ꯆꯠꯀꯜꯂꯤ꯫ ꯑꯩꯗꯤ ꯃꯈꯣꯏꯅ ꯇꯧꯔꯤꯗꯨꯃꯥꯏꯅ ꯑꯍꯥꯏ ꯑꯍꯥꯏꯕ ꯊꯥꯖꯒꯟꯕ ꯃꯤ ꯅꯠꯇꯦ ꯍꯥꯏꯅ ꯈꯟꯖꯔꯤꯕꯁꯤ ꯊꯔꯗ ꯄꯔꯁꯟ ꯏꯐꯦꯛꯅ ꯊꯣꯛꯍꯟꯕꯅꯤ꯫ ꯃꯤꯟꯇ꯭ꯔꯥꯒꯤ ꯑꯦꯗꯁꯤ ꯍꯦꯟꯁꯨ ꯍꯦꯟꯃꯟꯈ꯭ꯔꯦ, ꯑꯣꯐꯔ ꯄꯤꯁꯜꯂꯒ ꯃꯌꯥꯝꯕꯨ ꯑꯄꯪ ꯁꯤꯕꯤꯔꯤꯕꯅꯤ ꯍꯥꯏꯗꯅ ꯃꯤ ꯑꯃꯅ ꯈꯟꯕ ꯌꯥꯏ꯫ ꯑꯗꯨꯕꯨ ꯃꯁꯥꯃꯛ ꯑꯣꯐꯔ ꯂꯩꯔꯤꯉꯩ ꯗ꯭ꯔꯦꯁ ꯈꯔ ꯂꯩꯍꯧꯒꯦ ꯍꯥꯏꯗꯅ ꯂꯩꯔꯝꯒꯗꯧꯔꯤꯕꯅꯤ꯫ ꯃꯁꯤ ꯊꯣꯛꯂꯤꯕꯒꯤ ꯃꯔꯝꯁꯦ ꯑꯩꯈꯣꯏꯒꯤ ꯏꯒꯣꯅ ꯑꯩꯈꯣꯏꯗꯤ ꯃꯤ ꯑꯇꯩꯗꯒꯤ ꯔꯦꯁꯅꯦꯜ ꯑꯣꯏꯕ ꯍꯦꯜꯂꯤ ꯍꯥꯏꯅ ꯈꯜꯍꯜꯂꯦ꯫ ꯔꯦꯁꯅꯦꯜ ꯑꯣꯏꯕ ꯍꯥꯏꯕꯗꯤ ꯃꯌꯦꯛ ꯁꯦꯡꯅ ꯇꯞꯊꯅ ꯋꯥꯈꯜ ꯆꯨꯝꯅ ꯈꯟꯕ, ꯏꯃꯣꯁꯟꯗ ꯆꯠꯇꯕ ꯍꯥꯏꯕꯅꯤ꯫ ꯊꯔꯗ ꯄꯔꯁꯟ ꯏꯐꯦꯛꯅ ꯃꯔꯝ ꯑꯣꯏꯗꯅ ꯑꯩꯈꯣꯏꯁꯤ ꯃꯄꯥꯟꯗꯒꯤ ꯆꯪꯁꯤꯜꯂꯛꯄ ꯏ-ꯄꯥꯎꯅ ꯀꯌꯥꯃꯨꯛ ꯑꯦꯐꯦꯛ ꯇꯧꯏ ꯍꯥꯏꯕ ꯈꯪꯍꯟꯕꯤꯗꯦ꯫ ꯃꯍꯩ ꯇꯝꯐꯝ ꯁꯪꯗ ꯃꯤꯗꯤꯌꯥ ꯂꯤꯇꯔꯦꯁꯤ ꯇꯥꯛꯄꯤꯗꯨꯅ ꯑꯩꯈꯣꯏꯅ ꯌꯦꯡꯂꯤꯕ, ꯇꯥꯔꯤꯕ ꯀꯟꯇꯦꯟꯠꯄꯨ ꯀꯔꯝꯅ ꯑꯆꯨꯝ ꯑꯔꯥꯟ ꯊꯤꯗꯣꯛꯀꯅꯤ ꯇꯥꯛꯄꯤꯒꯗꯕꯅꯤ꯫ ꯅꯠꯇ꯭ꯔꯕꯗꯤ ꯑꯃꯅ ꯍꯥꯏꯔꯁꯨ ꯆꯨꯝꯕ ꯃꯥꯟꯕ, ꯑꯇꯣꯞꯄ ꯑꯃꯅ ꯍꯥꯏꯔꯛꯄꯁꯨ ꯆꯨꯝꯕꯣꯏ ꯑꯗꯨꯝ ꯅꯤꯡꯍꯟꯕ ꯌꯥꯏ꯫ ꯑꯩꯈꯣꯏꯅ ꯊꯥꯖꯔꯤꯕꯁꯤꯡ ꯑꯃꯗꯤ ꯑꯄꯥꯝ ꯄꯥꯝꯗ ꯈꯟꯕꯗ ꯃꯤꯗꯤꯌꯥꯒꯤ ꯃꯃꯤ ꯇꯥꯏ ꯍꯥꯏꯕꯁꯤ ꯏꯁꯥꯅ ꯌꯥꯖꯗꯨꯅ ꯇꯣꯉꯥꯟ ꯇꯣꯉꯥꯟꯕ ꯈꯦꯠꯅꯕ ꯋꯥꯈꯜ ꯃꯤꯠꯌꯦꯡꯁꯤꯡ ꯈꯪꯂꯕꯀꯥꯟ ꯈꯛꯇꯗ ꯏꯁꯥꯒꯤ ꯑꯣꯏꯕ ꯃꯣꯠ ꯁꯦꯝꯖꯒꯗꯕꯅꯤ꯫ ꯃꯉꯥꯁꯨꯕꯗ, ꯗ ꯏꯂꯨꯖꯔꯤ ꯇ꯭ꯔꯨꯊ ꯏꯐꯦꯛꯠ꯫ ꯏꯂꯨꯖꯟ ꯍꯥꯏꯕꯗꯤ ꯑꯔꯥꯟꯕ ꯋꯥ ꯍꯥꯏꯕꯅꯤ꯫ ꯑꯔꯥꯟꯕ ꯏꯟꯐꯣꯔꯃꯦꯁꯟ ꯑꯃꯕꯨ ꯍꯟꯖꯤꯟ ꯍꯟꯖꯤꯟ ꯁꯨꯝ ꯇꯥꯁꯤꯜꯂꯛꯄꯗꯒꯤ ꯑꯆꯨꯝꯕ ꯃꯥꯟꯈꯠꯂꯛꯄ ꯑꯁꯤꯕꯨ ꯏꯂꯨꯖꯔꯤ ꯇ꯭ꯔꯨꯊ ꯏꯐꯦꯛꯠ ꯀꯧꯏ꯫ ꯑꯩꯈꯣꯏꯒꯤ ꯕ꯭ꯔꯦꯟꯒꯤ 10%ꯇꯃꯛ ꯁꯤꯖꯤꯟꯅꯩ ꯍꯥꯏꯕ ꯋꯥ ꯑꯁꯤ ꯑꯔꯥꯟꯕꯅꯤ ꯍꯥꯏꯅ ꯁꯥꯏꯟꯇꯤꯁꯁꯤꯡꯅ ꯎꯠꯈ꯭ꯔꯕꯁꯨ, ꯇꯣꯏꯅ ꯇꯥꯃꯟꯕꯗꯒꯤ ꯍꯧꯖꯤꯛ ꯐꯥꯎꯕ ꯃꯤ ꯑꯌꯥꯝꯕꯅ ꯆꯨꯝꯃꯤ ꯍꯥꯏꯅ ꯂꯧꯅꯩ꯫ ꯅꯥꯖꯤ ꯄ꯭ꯔꯣꯄꯥꯒꯦꯟꯗꯥ ꯁꯟꯗꯣꯛꯄꯒꯤ ꯀꯥꯡꯂꯣꯟ ꯑꯣꯏꯅꯁꯨ ꯃꯁꯤ ꯁꯤꯖꯤꯟꯅꯈꯤ꯫ ꯑꯣꯏꯗꯕ ꯑꯃꯕꯨ ꯇꯣꯏ ꯇꯣꯏꯅ ꯇꯥꯍꯟꯗꯨꯅ ꯑꯆꯨꯝꯕ ꯑꯣꯜꯍꯟꯕ ꯌꯥꯏ ꯍꯥꯏꯕ ꯀꯣꯠꯁꯤ ꯊꯦꯡꯅꯕꯁꯨ ꯌꯥꯎꯕꯤꯔꯝꯃꯅꯤ꯫ ꯑꯩꯈꯣꯏꯒꯤ ꯍꯛꯆꯥꯡ, ꯑꯩꯈꯣꯏꯒꯤ ꯕ꯭ꯔꯦꯟꯗ ꯅ꯭ꯌꯨꯔꯦꯜ ꯄꯥꯊꯋꯦ ꯍꯥꯏꯗꯅ ꯂꯩ꯫ ꯃꯁꯤ ꯅꯥꯄꯤ ꯍꯧꯕ ꯂꯝꯄꯥꯛ ꯑꯃꯗ ꯂꯩꯕ ꯈꯣꯡꯂꯝꯕꯤ ꯑꯃꯒꯨꯝ ꯈꯜꯂꯁꯨ ꯌꯥꯏ꯫ ꯍꯦꯟꯅ ꯆꯠꯅꯔꯤꯕ ꯃꯈꯩ ꯂꯝꯕꯤꯗꯨ ꯁꯦꯡꯅ ꯀꯣꯛꯅ ꯑꯗꯨꯝ ꯂꯩ꯫ ꯍꯦꯛ ꯆꯠꯅꯈꯤꯗꯕꯗ ꯂꯝꯕꯤꯗꯨ ꯁꯣꯡꯖꯤꯜꯂꯛꯏ꯫ ꯁꯨꯝꯗꯧꯗꯅ ꯍꯟꯖꯤꯟ ꯍꯟꯖꯤꯟ ꯀꯔꯤꯒꯨꯝꯕ ꯑꯃꯕꯨ ꯋꯥꯈꯜꯗ ꯃꯃꯤ ꯁꯨꯝ ꯇꯥꯍꯜꯂꯕꯗꯤ ꯅ꯭ꯌꯨꯔꯦꯜ ꯄꯥꯊꯋꯦ ꯀꯧꯕ ꯏ ꯄꯥꯎ ꯄꯨꯊꯣꯛ ꯄꯨꯁꯤꯟ ꯇꯧꯕꯒꯤ ꯂꯝꯕꯤꯁꯤꯕꯨ ꯃꯄꯥꯡꯒꯜ ꯀꯟꯈꯠꯍꯜꯂꯤ꯫ ꯃꯁꯤꯒꯤ ꯈꯨꯗꯣꯡꯆꯥꯕ ꯂꯧꯕ ꯑꯣꯏꯅ ꯑꯣꯖꯥꯁꯤꯡꯅ ꯑꯆꯨꯝꯕ ꯏꯟꯐꯣꯔꯃꯦꯁꯟꯁꯤꯡ ꯃꯍꯩꯔꯣꯏꯁꯤꯡꯗ ꯇꯣꯏ ꯇꯣꯏꯅ ꯅꯤꯡꯁꯤꯡꯍꯟꯕꯤꯒꯗꯕꯅꯤ꯫ ꯂꯩꯉꯥꯛꯅ ꯃꯔꯨ ꯑꯣꯏꯕ ꯑꯦꯋꯦꯔꯅꯦꯁ ꯀꯦꯝꯄꯦꯟ ꯆꯠꯊꯕꯗꯁꯨ ꯃꯁꯤ ꯌꯥꯝ ꯀꯟꯅ ꯁꯤꯖꯤꯟꯅꯔꯤ꯫ ꯑꯣꯟꯂꯥꯏꯟ ꯁ꯭ꯀꯦꯝ ꯇꯣꯏꯃꯜꯂꯛꯄꯗꯒꯤ ꯃꯌꯥꯝ ꯁꯥꯏꯕꯔ ꯀ꯭ꯔꯤꯃꯤꯅꯦꯜꯁꯤꯡꯒꯤ ꯂꯥꯡꯗ ꯊꯨꯈꯤꯗꯅꯕ ꯍꯥꯏꯗꯅ ꯃꯤꯉꯣꯟꯗ ꯀꯣꯜ ꯇꯧꯕ ꯈꯨꯗꯤꯡ ꯅꯥꯀꯣꯡꯗ ꯉꯥꯡꯁꯤꯜꯂꯛꯏꯕ ꯑꯗꯨꯅꯤ꯫ ꯉꯁꯤꯒꯤ ꯋꯥꯍꯪ: ꯄꯨꯛꯅꯤꯡ ꯇꯞꯄꯒ ꯃꯔꯤ ꯅꯛꯅ ꯂꯩꯅꯩ ꯍꯥꯏꯅ ꯂꯧꯅꯕ ꯃꯆꯨꯁꯤ ꯀꯔꯝꯕꯅꯣ ꯍꯥꯏꯕꯤꯔꯝꯃꯨ꯫